ꯏꯆꯥ ꯊꯣꯏꯕꯤ꯫ ꯅꯪ ꯀꯩꯗꯧꯕ? ꯅꯪ ꯍꯧꯖꯤꯛ ꯀꯩꯗꯧꯈꯤꯕ? ꯃꯃꯥꯗ ꯄ꯭ꯔꯦꯠ ꯇꯧꯁꯟꯕ꯫ ꯈꯤꯇꯪ ꯅꯣꯡꯈꯠꯂꯛꯑꯣ, ꯃꯁꯛꯇꯣ ꯌꯥꯝ ꯐꯖꯩꯌꯦ꯫ ꯀꯞꯄꯦ, ꯒꯨꯗ ꯃꯣꯔꯅꯤꯡ ꯍꯥꯏꯅꯤ ꯃꯥꯏꯁꯦ ꯀꯞꯄꯒ꯫ ꯉꯁꯤꯗꯤ ꯌꯨꯝ ꯁꯦꯡꯕ ꯅꯨꯃꯤꯠꯅꯦ꯫ ꯑꯩꯈꯣꯏ ꯌꯨꯝ ꯁꯦꯡꯇꯣꯛꯎꯔꯦ꯫ ꯍꯧꯖꯤꯛꯅ ꯂꯨ ꯀꯣꯛꯄ ꯆꯠꯇꯣꯏꯕ꯫ ꯁꯦ, ꯃꯃꯥꯒ ꯂꯩꯍꯧꯔꯣ, ꯄꯄꯥ ꯂꯨ ꯀꯣꯛ꯫ ꯍꯥꯠꯄ ꯌꯥꯝ ꯇꯟꯕꯗꯣ ꯂꯨ ꯀꯣꯛꯊꯣꯛꯄꯗꯨꯅ ꯐꯔꯕ꯫ ꯅꯪ ꯍꯣꯔꯦꯟ ꯄꯄꯥ ꯃꯁꯛ ꯈꯪꯗꯗꯅꯀꯣ꯫ ꯇꯨ ꯁꯝ ꯌꯥꯎꯗ꯭ꯔꯀꯥꯟꯗꯁꯨ ꯁꯨꯃꯥꯏꯅ ꯑꯣꯏꯗꯣꯏꯅꯤꯀꯣ꯫ ꯑꯩꯅ ꯍꯣꯔꯦꯟ ꯄꯝꯕꯗ ꯀꯞꯀꯦ ꯑꯗꯨꯝ ꯇꯧ ꯂꯩꯗꯅ꯫ ꯕꯥꯏ ꯕꯥꯏ꯫ ꯂꯨ ꯀꯣꯛꯄꯁꯦ ꯑꯩꯈꯣꯏ ꯃꯌꯥꯝ ꯕꯥꯔꯕꯔꯗ ꯆꯠꯂꯒ ꯀꯛꯄꯒꯤ ꯃꯍꯨꯠꯇꯀꯣ, ꯕꯥꯔꯕꯔ ꯑꯃꯈꯛ ꯑꯩꯈꯣꯏꯗ ꯀꯧꯔꯒ ꯃꯥꯗꯣ ꯑꯣꯏꯅ ꯑꯩꯈꯣꯏꯅ ꯁꯦꯅꯤꯇꯥꯏꯖ ꯐꯖꯅ ꯇꯧꯔꯒ ꯃꯥꯛꯁ ꯅꯨꯡ ꯎꯞꯍꯜꯂꯒ ꯑꯗꯨꯃꯥꯏꯅ ꯇꯧꯔꯒ ꯑꯣꯏꯅ ꯀꯛꯇꯣꯏꯅꯦ꯫ ꯃꯃꯤꯅ ꯍꯥꯏꯕ ꯃꯇꯨꯡ ꯏꯟꯅ ꯂꯥꯛꯑꯦꯅ ꯍꯥꯏ꯫ ꯑꯗꯨꯗꯤ ꯁꯝ ꯀꯛꯎꯔꯁꯤ꯫ ꯃꯌꯥꯏꯅ ꯁꯦꯅꯤꯇꯥꯏꯖ ꯇꯧꯅꯕ ꯇꯧꯔꯤ꯫ ꯍꯧꯖꯤꯛ ꯁꯝ ꯌꯥꯎꯔꯤꯕ, ꯁꯝ ꯌꯥꯎꯔꯤꯉꯩꯗ ꯌꯦꯡꯍꯧꯔꯣ꯫ ꯁꯤ ꯁꯝ ꯌꯥꯎꯔꯤꯉꯩꯗ ꯌꯦꯡꯍꯧꯔꯣ꯫ ꯁꯝ ꯌꯥꯎꯔꯤꯉꯩꯗ ꯌꯦꯡꯍꯧꯔꯣ ꯁꯤꯗ꯫ ꯁꯝ ꯌꯥꯎꯔꯤꯉꯩꯗ꯫ ꯑꯥꯗꯁꯨ ꯁꯝ ꯌꯥꯎꯔꯤꯉꯩꯗ ꯌꯦꯡꯍꯧꯔꯣ ꯑꯗꯨꯁꯦ꯫ ꯅꯛꯁꯜꯍꯟꯒꯦ ꯁꯤꯗ꯫ ꯁꯝ ꯌꯥꯎꯔꯤꯉꯩꯗ ꯌꯦꯡꯍꯧꯔꯣ꯫ ꯑꯃꯁꯨ ꯌꯦꯡꯍꯧꯔꯣ ꯑꯗꯨ ꯁꯝ ꯌꯥꯎꯔꯤꯉꯩꯗ꯫ ꯐꯥꯔꯁ ꯂꯨ ꯀꯣꯛꯅꯔ꯫ ꯀꯛꯄ ꯂꯣꯏꯔꯒ ꯑꯣꯏꯅ ꯎꯠꯂꯛꯑꯒꯦ ꯃꯊꯪ ꯃꯊꯪ꯫ ꯂꯣꯏꯔꯦ꯫ ꯇꯥꯃꯣ ꯍꯧꯖꯤꯛ ꯐꯖꯔꯦ꯫ ꯄꯣꯁ ꯇꯥꯔꯦ꯫ ꯅꯥꯎ ꯄꯨꯔꯣ ꯂꯥꯛꯑꯣ꯫ ꯐꯖꯔꯦ ꯑꯅꯣꯞꯁꯤ꯫ ꯑꯩꯗꯤ ꯁꯨꯃꯥꯏꯅ ꯇꯧꯔꯒ ꯒꯥꯔꯤꯗ ꯊꯧꯔꯕ꯫ ꯑꯩꯈꯣꯏ ꯈ꯭ꯋꯥꯏ ꯋꯥꯡꯕ ꯅꯨꯄꯥꯁꯤ ꯂꯩꯔꯦ꯫ ꯑꯗꯨꯗꯩ ꯂꯣꯏ ꯋꯥꯡꯈꯠꯈ꯭ꯔꯦ꯫ ꯑꯕꯨꯅꯥꯎ ꯄꯄꯥꯒꯤ ꯍꯧꯖꯤꯛ ꯇꯔꯟ ꯂꯥꯛꯑꯦ꯫ ꯃꯥꯏ ꯃꯥꯂꯤꯁ ꯑꯣꯏꯅ ꯍꯧꯈ꯭ꯔꯦ ꯃꯥꯏ꯫ ꯅꯣꯏ ꯄꯣꯛꯄ ꯅꯨꯃꯤꯠꯇ ꯁꯝ ꯀꯛꯑ ꯂꯨ ꯀꯣꯛꯄ ꯌꯥꯕ꯭ꯔꯣ? ꯂꯣꯏꯔꯦ꯫ ꯃꯊꯪꯗ ꯄ꯭ꯔꯁꯥꯟ ꯂꯩꯔꯦ꯫ ꯑꯩꯒꯤ ꯇꯔꯟ ꯌꯧꯔꯛꯇꯣꯔꯦ ꯑꯩꯁꯨ꯫ ꯁꯤ ꯅꯨꯄꯥꯁꯦ ꯍꯧꯖꯤꯛ ꯌꯦꯡꯉꯁꯤ꯫ ꯑꯁ, ꯉꯧꯁꯣꯛ ꯉꯧꯋꯦ ꯃꯥꯏꯁꯦ꯫ ꯁꯨꯃꯥꯏꯅ ꯑꯣꯏꯔꯝꯕ ꯃꯁꯛꯁꯦ ꯃꯥꯒꯤꯅꯤ ꯌꯥꯝ ꯐꯖꯗꯣꯏꯁꯦ꯫ ꯇꯣ, ꯀꯥꯄꯤꯛꯇ꯭ꯔꯨ ꯑꯅꯤ, ꯀꯥꯄꯤꯛꯇ꯭ꯔꯨ ꯑꯅꯤ ꯂꯩꯔꯦ꯫ ꯁꯦ, ꯑꯅꯥꯎ ꯀꯛꯅꯕ ꯂꯥꯛꯑꯦ꯫ ꯑꯝꯇ ꯅꯝꯃꯝꯃꯣ, ꯁꯤ ꯂꯣꯏꯔꯀꯥꯟꯗ ꯑꯩ ꯐꯤꯔꯣꯟ ꯍꯣꯡꯉꯨꯈꯤꯒꯦ꯫ ꯋꯥ, ꯁꯤꯅ ꯌꯥꯝ ꯐꯖꯩꯌꯦ꯫ ꯑꯁ, ꯁꯤ ꯅꯥꯀꯟꯁꯦ꯫ ꯅꯥꯁꯥꯟ, ꯅꯥꯁꯥꯟ, ꯂꯨ ꯀꯣꯛꯄꯁꯦ ꯅꯁꯥꯗ ꯀꯩ ꯐꯥꯎꯕꯤ? ꯊꯤ ꯅꯨꯡꯉꯥꯏꯕ, ꯏꯪ ꯏꯪ ꯂꯥꯎꯕ ꯐꯥꯎꯋꯦ꯫ ꯑꯗꯨ ꯍꯧꯖꯤꯛꯀꯤ ꯁꯝ ꯐꯖꯈ꯭ꯔꯕꯁꯦ꯫ ꯇꯨꯜꯁꯤꯅꯕꯨ ꯄꯣꯁ ꯏꯇꯥ ꯇꯥ ꯂꯩꯔꯝꯃꯦꯕ꯫ ꯅꯝꯃꯦꯍꯦ꯫ ꯁꯨꯃꯥꯏꯅ ꯀꯛꯀꯗꯕꯅꯦ꯫ ꯑꯦꯛꯇꯔꯅ ꯃꯥꯟꯗ꯭ꯔꯣ ꯃꯅꯤꯄꯨꯔꯒꯤ ꯑꯃ? ꯑꯦꯁ, ꯌꯥꯝ ꯃꯥꯜꯂꯦ꯫ ꯑꯗꯨꯅꯦ ꯑꯩꯁꯦ꯫ ꯉꯧꯕꯤꯔꯦ ꯇꯨꯜꯁꯤꯒꯤ ꯂꯨꯀꯣꯛꯁꯦ꯫ ꯄꯣꯁ ꯇꯥꯔꯦ, ꯄꯣꯁ ꯇꯥꯔꯦ꯫ ꯑꯥꯐꯇꯔ ꯂꯣꯏꯅꯃꯛ ꯎꯠꯂꯛꯑꯒꯦ ꯍꯧꯖꯤꯛ꯫ ꯁꯤ ꯁꯝ ꯌꯥꯎꯔꯤꯕ ꯐꯖꯕꯁꯦ꯫ ꯕꯤꯐꯣꯔ ꯑꯥꯐꯇꯔ ꯂꯣꯏ ꯎꯠꯂꯒꯦ꯫ ꯑꯩ ꯍꯥꯟꯅ ꯀꯛꯀꯦ꯫ ꯉꯁꯥꯏ ꯁꯤꯒꯤꯗꯤ ꯕꯤꯐꯣꯔ ꯑꯥꯐꯇꯔ ꯂꯣꯏ ꯎꯔꯕꯅꯤ꯫ ꯍꯥꯜꯂꯦ꯫ ꯑꯃꯁꯤ ꯇꯨꯄꯤ ꯎꯞꯁꯟꯈ꯭ꯔꯦ꯫ ꯁꯤꯗ ꯑꯃꯁꯨ ꯂꯩꯔꯦ, ꯕꯤꯐꯣꯔ ꯑꯥꯐꯇꯔ ꯇꯧꯕ ꯌꯥꯕ ꯑꯃꯁꯨ꯫ ꯄꯣꯁ ꯇꯥꯔꯦ꯫ उधर बाद में तुमको याद भी नहीं रहेगा कि कितना का हो गया। ꯀꯩꯅꯣꯗꯣ ꯑꯝꯇ ꯀꯥꯞꯊꯣꯛꯀꯦ, ꯅꯉꯣꯟꯗ ꯅꯠꯇꯦ꯫ ꯍꯦ, ꯗꯣꯛꯇꯔ, ꯁꯤꯗ ꯁꯥꯏꯗ ꯑꯗꯥꯏꯗ ꯆꯠꯀꯅꯨ, ꯁꯝꯗꯣ꯫ ꯌꯥꯔꯦ꯫ ꯑꯩꯒꯤ ꯕꯤꯐꯣꯔ ꯑꯥꯐꯇꯔ꯫ Before after. ꯑꯃ꯫ ꯑꯗꯨꯗꯤ ꯂꯨ ꯀꯣꯛꯄꯁꯦ ꯀꯩ ꯐꯥꯎꯕꯤ? ꯀꯩꯝ ꯐꯥꯎꯗꯦ꯫ ꯀꯩꯝ ꯐꯥꯎꯗꯦ꯫ ꯏꯪ ꯏꯪ ꯂꯥꯎꯗ꯭ꯔꯣ? ꯂꯥꯎꯔꯤꯅꯤ ꯀꯩꯅꯣ꯫ ꯕꯤꯐꯣꯔ ꯑꯥꯐꯇꯔ ꯑꯣꯏꯗꯣꯏꯔꯦ ꯍꯧꯖꯤꯛ ꯇꯥꯝꯆꯧꯁꯦ꯫ ꯁꯤ ꯁꯝ ꯃꯌꯥꯝꯁꯦ, ꯑꯁ, ꯂꯨꯄꯥ ꯑꯃꯔꯣꯝꯗꯗꯤ 250 ꯄꯤꯔ ꯀꯛꯎꯕꯅꯦ ꯍꯥꯏꯕ ꯁꯤꯁꯦ꯫ ꯑꯩꯁꯨ ꯀꯛꯄ ꯂꯥꯛꯑꯣꯅ ꯀꯧꯔꯛꯄꯅꯦ ꯀꯩꯅꯣꯅ, ꯑꯇꯤꯡ ꯀꯣꯛꯅ꯫ ꯑꯗꯨꯗꯣ ꯑꯩ ꯆꯠꯇꯦ꯫ ꯑꯗꯨꯒ ꯍꯧꯖꯤꯛ ꯇꯥꯝꯆꯧ ꯕꯥꯂꯥ ꯑꯣꯟꯗꯣꯔꯦ꯫ ꯇꯥꯝꯆꯧ, ꯁꯤ ꯌꯦꯡꯉꯣ꯫ ꯇꯥꯝꯆꯧ ꯂꯨ ꯀꯣꯛꯄ ꯂꯣꯏꯁꯤꯜꯂꯦ꯫ ꯇꯥꯝꯆꯧ, ꯌꯦꯡꯉꯣ꯫ ꯇꯥꯝꯆꯧ, ꯇꯨꯝꯅꯤꯡꯕ ꯐꯥꯎꯕ꯭ꯔꯥ? ꯐꯥꯎꯗꯦ꯫ ꯐꯥꯎꯗꯦ, ꯎꯏꯗꯤ ꯎꯏꯔꯦ꯫ ꯃꯍꯥꯠꯃꯥ ꯒꯥꯟꯙꯤ ꯃꯥꯟꯕ꯫ ꯀꯣꯏꯁꯨ ꯀꯛꯈꯤꯗꯣꯔꯦ ꯇꯥꯝꯆꯧꯒꯤ꯫ ꯇꯥꯝꯆꯧ ꯅꯍꯥꯟꯗꯩ ꯑꯣꯂꯦꯟ ꯃꯥꯟꯕꯗꯩ ꯍꯧꯖꯤꯛ ꯇꯥꯝꯆꯧ ꯑꯣꯟꯗꯣꯔꯦ꯫ ꯇꯥꯃꯣꯆꯧ ꯂꯨ ꯀꯣꯛꯄ ꯂꯣꯏꯔꯦ, ꯀꯣꯏ ꯑꯃꯨꯛ ꯀꯣꯛꯇꯣꯔꯦ꯫ ꯑꯩ ꯀꯣꯏ ꯌꯥꯎꯗ꯭ꯔꯀꯥꯟ ꯀꯩꯗꯧꯋꯦꯕ? ꯍꯥꯏꯔꯣ, ꯍꯥꯏꯔꯣ꯫ ꯁꯥꯎꯂꯤꯟ ꯁꯣꯀꯔꯗ ꯌꯥꯎꯕ ꯅꯨꯄꯤꯗꯨ ꯃꯥꯟꯕ꯫ ꯑꯕꯨꯅꯥꯎꯒꯤ ꯍꯧꯖꯤꯛ ꯑꯕꯨꯅꯥꯎ ꯍꯧꯈ꯭ꯔꯦ꯫ ꯀꯩꯅꯣ, ꯅꯪ ꯁꯝ ꯀꯛꯄ ꯌꯥꯎꯕ꯭ꯔꯣ? ꯑꯝꯇ ꯆꯠꯂꯣ꯫ ꯁꯝ ꯀꯛ ꯌꯥꯎꯗꯕ ꯃꯤ ꯍꯥꯟꯗꯣꯛꯑ ꯆꯠꯂꯣ꯫ ꯑꯕꯨꯅꯥꯎ ꯄꯣꯁ ꯇꯥꯔꯦ ꯍꯧꯖꯤꯛ꯫ ꯀꯩꯅꯣ ꯅꯪꯅ ꯑꯩꯉꯣꯟꯗ ꯂꯛꯅꯩꯗꯣ? ꯅꯪꯁꯨ ꯍꯧꯖꯤꯛ ꯈꯪꯅꯤ, ꯅꯪ ꯍꯦꯛ ꯀꯛꯄꯒ꯫ ꯑꯁꯤꯗ ꯃꯊꯪ ꯂꯩꯔꯦ, ꯅꯦꯛꯁ, ꯅꯦꯛꯁ ꯂꯣꯏ ꯂꯩꯔꯦ꯫ ꯃꯤ 10ꯅꯤ ꯀꯛꯇꯣꯏꯁꯦ꯫ ꯃꯤ 10 ꯅꯠꯇꯦ, 12ꯅꯤ꯫ ꯑꯃ ꯕꯥꯛ ꯂꯥꯛꯇ꯭ꯔꯤꯁꯤꯗꯤ, ꯕꯥꯛ ꯃꯇꯣꯟ ꯀꯛꯆꯔꯅꯤ ꯍꯥꯏꯁꯦ꯫ ꯐꯖꯔꯦ, ꯐꯖꯔꯦ, ꯐꯖꯔꯦ꯫ ꯀꯩ ꯖꯄꯥꯟ ꯃꯔꯝ ꯃꯥꯜꯂꯦ ꯍꯧꯖꯤꯛ ꯐꯖꯅ꯫ ꯁꯦꯔꯤꯌꯦꯜ ꯌꯦꯡꯕ꯫ ꯍꯧꯖꯤꯛ ꯐꯖꯅ ꯃꯥꯜꯂꯦ ꯁꯤꯗꯤ꯫ ꯀꯌꯥꯝ ꯋꯥꯠꯂꯤꯒꯦ ꯀꯛꯀꯗꯧꯕ? ꯈꯤꯇꯪ ꯉꯥꯏꯔꯦ꯫ ꯌꯦꯡꯉꯣꯕ꯫ ꯐꯖꯔꯦ꯫ ꯌꯥꯝ ꯃꯥꯟꯕ ꯑꯃ ꯂꯩꯔꯦ꯫ ꯅꯣꯏ ꯀꯅꯥ ꯃꯥꯟꯒꯦ ꯁꯤꯁꯦ? ꯀꯅꯥ ꯃꯥꯟꯒꯦ? ꯃꯥꯔꯣ? ꯁꯤꯝꯁꯟ ꯍꯥꯏꯕ꯫ ꯖꯤꯡꯒꯥꯗꯤꯌꯥ꯫ ꯁꯤꯝꯁꯦꯟ, ꯁꯤꯝꯁꯦꯟ꯫ ꯅꯠꯇꯦ꯫ ꯀꯩꯅꯣꯗꯣ ꯑꯃ, ꯑꯁ, ꯕꯦꯂꯨꯟꯅ ꯇꯧꯔꯒ, ꯈꯪꯕ꯭ꯔꯥ? ꯑꯗꯨꯗ ꯌꯥꯎꯕ ꯑꯉꯥꯡꯗꯣ ꯊꯤ ꯃꯥꯜꯂꯦꯕ꯫ ꯀꯩꯅꯣ ꯕꯦꯂꯨꯟ ꯇꯧꯔꯒ ꯍꯥꯏꯁꯦ? ꯑꯣ, ꯑꯞ, ꯌꯨꯝ ꯑꯞ, ꯑꯞ, ꯑꯞꯇ ꯌꯥꯎꯕꯗꯣ ꯌꯥꯝ ꯃꯥꯜꯂꯦ꯫ ꯌꯨꯝꯄꯤꯗꯨꯔꯥ? ꯂꯣꯏꯁꯜꯂꯦ, ꯂꯣꯏꯁꯜꯂꯦ꯫ ꯑꯩ, ꯅꯪ ꯑꯝꯇ ꯂꯩꯌꯣ꯫ ꯅꯄꯥ ꯅꯆꯥ ꯃꯁꯛ ꯃꯥꯟꯅꯕ꯭ꯔꯥ ꯌꯦꯡꯒꯦ꯫ ꯁꯥꯎꯂꯤꯟꯒꯤ ꯃꯥꯜꯂꯦ ꯍꯧꯖꯤꯛ꯫ ꯐꯖꯗꯣꯏ ꯄꯣꯠꯅꯤꯍꯦ꯫ ꯈꯔ ꯐꯖꯔꯗꯤ ꯃꯥꯅꯤ꯫ ꯀꯟꯗ꯭ꯔꯨꯕꯒꯤꯁꯤꯗꯤ꯫ ꯃꯥꯅꯤ, ꯏꯐ ꯐꯖꯗꯣꯏꯅꯦ ꯂꯨ ꯀꯣꯛꯄꯗ ꯌꯦꯡꯉꯣ꯫ ꯃꯀꯣꯛꯇꯨ ꯌꯦꯡꯉꯨꯀꯣ꯫ ꯌꯦꯔꯨꯝ ꯃꯥꯜꯂ ꯊꯣꯛꯂꯛꯑꯅꯤ꯫ ꯈꯤꯇꯪ ꯅꯣꯡꯈꯠꯂꯛꯑꯣ, ꯃꯁꯛꯇꯣ ꯌꯥꯝ ꯐꯖꯩꯌꯦ꯫ ꯂꯦꯡꯕ ꯍꯧꯗꯣꯔꯦ꯫ ꯂꯦꯡꯒꯅꯨꯀꯣ꯫ ꯂꯦꯡꯕ ꯌꯥꯗꯦꯀꯣ꯫ ꯐꯖꯔꯦ, ꯐꯖꯔꯦ꯫ ꯁꯣꯝ ꯅꯥꯀꯟꯗꯩꯗꯤ ꯁꯝ ꯀꯛꯇ꯭ꯔꯤꯕꯀꯣ꯫ ꯁꯣꯝ ꯅꯥꯀꯟꯗꯗꯤ ꯐꯖꯔꯦ꯫ ꯁꯨꯃꯥꯏꯅ ꯊꯝꯃꯁꯤꯔꯣ? ꯀꯛꯈ꯭ꯔꯦ, ꯀꯛꯈ꯭ꯔꯦ꯫ ꯁꯤꯅ ꯑꯩꯈꯣꯏ ꯄꯥꯕꯨꯡ꯫ ꯅꯪ ꯌꯥꯅꯤꯡꯕ꯭ꯔꯥ? ꯃꯣꯏꯅ ꯅꯣꯛꯁꯜꯂꯛꯏꯁꯦ, ꯅꯨꯄꯤꯁꯨ ꯃꯁꯝ ꯀꯛꯍꯟꯒꯗꯕꯅꯤ ꯅꯠꯇ꯭ꯔꯥ? ꯃꯈꯣꯏꯁꯨ ꯃꯔꯨ ꯀꯣꯛꯊꯣꯛꯀꯗꯕꯅꯤ꯫ ꯃꯣꯏ ꯌꯥꯝ Yes, men and women have equal rights to ꯂꯨ ꯀꯣꯛꯄ꯫ ꯃꯥꯏꯁꯦ ꯀꯣꯛꯑꯗꯤ ꯐꯖꯗꯣꯏꯅꯦ, ꯃꯥꯅ ꯑꯩꯈꯣꯏꯗ ꯅꯣꯛꯏꯁꯦ꯫ ꯁꯥꯎꯂꯤꯟ ꯁꯣꯀꯔꯒꯤ ꯒꯣꯜ ꯀꯤꯄꯔꯗꯣ ꯃꯥꯟꯗꯦ꯫ ꯑꯗꯨ ꯃꯥꯟꯗꯦ꯫ ꯄꯩꯁꯥ ꯇꯪꯈꯥꯏ ꯂꯧꯋꯦ ꯃꯥꯏꯗꯤ꯫ ꯍꯥꯟꯅꯗꯩ ꯇꯪꯈꯥꯏ ꯑꯃ ꯀꯣꯛ ꯂꯩꯖꯕꯅꯤꯅ꯫ ꯐꯖꯔꯦ꯫ ꯁꯥꯎꯂꯤꯟꯒꯤ ꯃꯤ ꯉꯥꯛ ꯉꯥꯏꯔꯦ꯫ ꯂꯥꯁ ꯃꯦꯟ꯫ ꯃꯥꯜꯂꯦ, ꯃꯥꯜꯂꯦ꯫ ꯅꯣꯏ ꯂꯣꯏꯅꯃꯛ ꯅꯁꯛ ꯑꯃꯈꯛꯇꯪ ꯃꯥꯜꯂꯦ꯫ ꯅꯪ ꯌꯦꯡꯉꯣ, ꯑꯇꯩ ꯆꯤꯊꯕ꯭ꯔꯥ? ꯆꯤꯊꯗ꯭ꯔꯦ, ꯆꯤꯊꯗ꯭ꯔꯦ꯫ ꯐꯖꯔꯦ꯫ ꯃꯌꯥꯝꯗꯤ ꯉꯁꯥꯏꯗꯩ ꯎꯔꯕꯅꯤꯅ ꯅꯣꯛꯅꯤꯡꯕ ꯃꯤꯁꯨ ꯌꯥꯎꯔꯝꯃꯅꯤ, ꯑꯗꯨꯒ ꯅꯣꯛꯅꯤꯡꯗꯕ ꯃꯤꯁꯨ ꯌꯥꯎꯔꯝꯃꯅꯤ꯫ ꯑꯗꯨꯕꯨ ꯑꯩ ꯕꯦꯇꯔ ꯍꯥꯐꯀꯤ ꯔꯤꯌꯦꯛꯁꯟ ꯌꯦꯡꯒꯦ ꯍꯧꯖꯤꯛ꯫ ꯁꯤ ꯂꯧꯊꯣꯛꯑꯒꯦ꯫ ꯑꯌꯥ, ꯅꯞꯄꯦꯍꯦ꯫ ꯃꯤ ꯂꯩꯕ꯭ꯔꯣ? ꯀꯩꯗꯧꯔꯦ? ꯑꯩꯗꯤ ꯕꯦꯕꯦꯟꯒꯤ ꯁ꯭ꯇꯦꯇꯁꯇ ꯎꯔꯕꯅꯦ꯫ ꯎꯔꯕꯅ? ꯑꯕꯦꯝ ꯍꯣꯔꯦꯟ ꯈꯪꯗꯣꯏꯅꯦ꯫ ꯑꯦꯅꯤꯋꯦꯁ, ꯉꯁꯤꯒꯤꯗꯤ ꯚꯤꯗꯤꯑꯣꯁꯦ ꯃꯇꯥꯡ ꯁ꯭ꯋꯥꯏ ꯂꯣꯏꯁꯤꯟꯖꯔꯒꯦ ꯃꯌꯥꯝ꯫ ꯕꯥꯏ ꯕꯥꯏ꯫ ꯑꯁꯤ ꯑꯃꯨꯛ ꯆꯪꯉꯤ꯫ ꯅꯪꯁꯨ ꯂꯨ ꯀꯣꯛꯊꯣꯛ ꯑꯝꯇ ꯌꯦꯡꯁꯤꯔꯣ? ꯑꯩ ꯀꯣꯛꯀꯦ ꯍꯥꯏꯕ ꯃꯤꯅ ꯌꯥꯗꯦ꯫ ꯑꯩ ꯀꯣꯛꯊꯣꯛꯑꯒꯀꯣ, ꯑꯃ ꯁ꯭ꯋꯥꯏꯗ ꯕꯥꯏ ꯕꯥꯏ, ꯕꯥꯏ ꯕꯥꯏ꯫ ꯑꯀꯪꯕ ꯂꯩꯕꯗꯣ꯫ ꯑꯗꯨꯃꯥꯏꯅ ꯂꯩꯔꯣ꯫ ꯐꯣꯇꯣ ꯁꯨꯇꯤꯡ ꯌꯦꯡꯉꯣ ꯑꯝꯇ꯫ ꯃꯣꯏꯗꯤ ꯅꯨꯡꯉꯥꯏꯔꯦ, ꯁꯝ ꯂꯨ ꯀꯣꯛꯇꯕꯅꯤꯅ꯫ ꯅꯨꯡꯁꯤ ꯌꯥꯝ ꯁꯤꯠꯂꯤꯀꯣ꯫ ꯀꯨꯝꯕꯁꯦ ꯑꯉꯥꯡꯁꯦ ꯅꯪ ꯐꯣꯇꯣꯗꯁꯨ ꯌꯥꯔꯣꯏ꯫ ꯀꯨꯝꯕꯩ ꯅꯠꯇꯦ, ꯐꯤꯁꯦ ꯀꯨꯞꯁꯜꯂꯣ꯫ ꯑꯁ, ꯐꯖꯩꯌꯦ ꯁꯣꯝ ꯁꯥꯏꯠꯀꯤꯁꯦ꯫ ꯂꯧꯍꯜꯂꯛꯑꯣ, ꯂꯧꯍꯜꯂꯛꯑꯣ, ꯑꯩꯈꯣꯏ ꯂꯧꯍꯜꯂꯛꯑꯣ꯫ ꯅꯠꯇꯦ, ꯃꯅꯥꯛꯇ ꯂꯧꯍꯜꯂꯣ꯫ ꯅꯣꯏ ꯍꯣꯏ, ꯍꯣꯏ, ꯑꯗꯨꯃꯥꯏꯅ꯫ ꯁꯦꯁ, ꯃꯣꯏ ꯑꯁꯦꯡꯕ ꯑꯣꯔꯤꯖꯤꯅꯦꯜꯗꯤ ꯁꯨꯃꯥꯏꯅ ꯂꯣꯏ ꯇꯧꯋꯤꯀꯣ꯫ ꯐꯣꯇꯣꯗꯤ ꯌꯥꯝ ꯐꯖꯕ ꯋꯥꯅꯤ, ꯐꯣꯇꯣꯗꯗꯤ ꯌꯦꯡꯉꯣ꯫ ꯃꯣꯏ ꯐꯣꯇꯣꯁꯤꯗꯗꯤ꯫ ꯌꯥꯔꯦ, ꯅꯪ ꯃꯣꯇꯤꯁꯤꯗꯤ꯫ ꯐꯣꯇꯣꯁꯤꯗꯗꯤ ꯌꯥꯝ ꯐꯖꯗ꯭ꯔꯥ? ꯑꯁꯦꯡꯕꯗꯗꯤ ꯁꯨꯃꯥꯏꯅ ꯂꯣꯏ ꯇꯧꯋꯤꯗ꯫ ꯑꯁꯤ ꯌꯦꯡꯉꯣ, ꯁꯤ ꯐꯖꯗ꯭ꯔꯣ? ꯁꯤꯗꯁꯨ ꯑꯃ ꯂꯩ꯫ ꯁꯥꯗ ꯌꯦꯡꯉꯣ, ꯅꯨꯡꯁꯥ ꯊꯣꯛꯏꯁꯦ ꯆꯤꯡꯁꯤꯗ꯫ ꯁꯤ ꯃꯊꯛꯁꯦ ꯌꯥꯝ ꯅꯨꯡꯉꯥꯏ ꯍꯥꯏꯕ ꯑꯩꯗꯤ꯫ ꯃꯃꯤꯠꯁꯦ ꯁꯤꯡꯉꯛꯏ ꯌꯦꯡꯉꯨꯅꯦ꯫ ꯁꯤꯡꯗ꯭ꯔꯦ꯫ ꯃꯃꯤꯠ ꯁꯤꯡꯉꯕꯣ? ꯌꯥ, ꯃꯤ ꯉꯁꯥꯏ ꯐꯣꯇꯣ ꯅꯝꯃꯤꯉꯩꯗꯗꯤ ꯌꯥꯎꯍꯧꯗ꯭ꯔꯦ ꯅꯪꯗꯤ꯫ ꯍꯧꯖꯤꯛ ꯈꯛꯇꯒ ꯃꯃꯤꯠꯁꯦ ꯄꯥꯡꯊꯣꯔꯛꯑꯦ ꯍꯥꯏꯕ꯫ ꯁꯤ ꯀꯅꯥꯅꯣ ꯁꯤꯁꯦ? ꯁꯤ ꯀꯅꯥꯅꯣ ꯁꯤꯗꯩꯁꯦ? ꯏꯆꯥ ꯊꯣꯏꯕꯤ꯫ ꯅꯪ ꯀꯩꯗꯧꯕ? ꯅꯪ ꯍꯧꯖꯤꯛ ꯀꯩꯗꯧꯈꯤꯕ? ꯃꯃꯥꯗ ꯄ꯭ꯔꯦꯠ ꯇꯧꯁꯟꯕ꯫ ꯍꯣꯏ, ꯍꯣꯏ꯫ ꯀꯩꯅꯣꯗ ꯂꯩꯍꯧꯕꯅꯦ꯫ ꯃꯥꯏ ꯀꯩꯅꯣꯗꯣ, ꯑꯩꯈꯣꯏ ꯐꯃꯨꯡ ꯀꯥꯔꯛꯇ ꯀꯩꯅꯣ ꯋꯦꯠ ꯋꯥꯏꯞꯁꯨ, ꯅꯠꯇ꯭ꯔꯥ? ꯋꯦꯠ ꯋꯥꯏꯞꯁꯨ꯫ ꯅꯣꯏ ꯉꯍꯥꯟ ꯂꯩꯔꯨꯕꯗꯣ, ꯅꯣꯏ ꯉꯍꯥꯟ ꯂꯩꯔꯨꯕ ꯕꯛꯀꯦꯠꯇꯣ, ꯑꯗꯨꯏ ꯃꯊꯛꯇꯨꯗ ꯌꯥꯎꯍꯧꯕꯅꯦ꯫ ꯑꯧ, ꯋꯥꯏꯞ꯫ ꯑꯗꯨꯒꯤ ꯃꯥꯒꯤ ꯑꯗꯨꯒ ꯁꯤꯒꯨꯝꯕ ꯀꯩꯝ ꯄꯨꯔꯛꯑꯣꯅ, ꯁꯤ ꯇꯩꯊꯣꯛꯅꯕ ꯋꯥꯏꯞꯇꯨꯗ꯫ ꯋꯥꯏꯞꯁꯨ ꯂꯩꯍꯧꯕꯅꯦ, ꯄꯨꯔꯛꯑꯣ꯫